ꯉꯁꯤ ꯐꯝꯖꯦꯅ ꯂꯥꯛꯏꯁꯦ ꯂꯝꯇꯥꯏ ꯊꯥꯡꯖꯒꯤ꯫ ꯍꯣꯔꯦꯟ ꯃꯝꯖꯜꯂꯛꯑꯒ ꯀꯤꯗꯅꯒ ꯆꯦꯟꯅꯈꯤꯕ ꯑꯝꯇ ꯌꯥꯔꯣꯏꯀꯣ꯫ ꯅꯣꯡꯉꯥꯜꯂꯒ ꯑꯩꯗꯤ ꯆꯦꯟꯈꯤꯕ ꯃꯤꯗꯣ ꯀꯩꯗꯧꯒꯦ ꯌꯦꯡꯉꯣ꯫ ꯀꯥꯡꯖꯩ ꯄꯣꯔꯛꯏꯁꯦ, ꯀꯥꯡꯖꯩꯅꯤ ꯀꯟꯒꯗꯕꯅꯤ꯫ ꯆꯦꯜꯂꯣꯏꯗ, ꯏꯇꯥꯎꯗꯤ ꯍꯧꯖꯤꯛꯇꯤ ꯍꯧꯅ ꯌꯨ ꯈꯔ ꯉꯥꯎꯁꯜꯂꯦ꯫ ꯏꯇꯥꯎ ꯑꯗꯨꯝ ꯆꯦꯟꯗꯅꯕ ꯍꯣꯠꯅꯧ꯫ ꯃꯨꯅꯥ ꯍꯥꯏꯕ ꯑꯉꯥꯡꯗꯣ ꯍꯧꯖꯤꯛꯐꯥꯎ ꯍꯜꯂꯛꯇꯦ꯫ ꯌꯨꯒ ꯆꯥꯅꯕꯗꯣ ꯂꯧꯕ ꯀꯌꯥꯝ ꯀꯨꯏꯈ꯭ꯔꯦ ꯑꯗꯨ ꯑꯉꯥꯡꯗꯣ꯫ ꯂꯨꯍꯣꯡꯕꯩ ꯈꯣꯡꯊꯥꯡ ꯊꯥꯡꯂꯦꯕ ꯀꯩꯅꯣꯝ ꯇꯧꯔꯤ꯫ ꯀꯩꯗꯧ ꯂꯩꯔꯤꯅꯣ? ꯈꯔ ꯉꯥꯏꯅꯔꯤ ꯀꯥꯟꯗ ꯊꯦꯡꯗꯣꯛꯈ꯭ꯔꯅꯤ꯫ ꯍꯩꯖꯟꯅꯕ ꯇꯧꯔꯣꯅꯦ꯫ ꯊꯦꯡꯈ꯭ꯔꯅꯤ, ꯊꯦꯡꯈ꯭ꯔꯅꯤ꯫ ꯍꯩꯖꯟꯅꯕ ꯇꯧꯔꯣ꯫ ꯍꯩꯖꯜꯂꯒꯦ꯫ ꯀꯩꯅꯣ, ꯃꯣꯏ ꯃꯤ ꯈꯔ ꯉꯥꯏꯅꯔꯝꯕ ꯍꯥꯏꯇꯥꯔꯦ꯫ ꯉꯁꯤ ꯂꯥꯏ ꯅꯨꯃꯤꯠꯅꯤꯅ ꯂꯥꯏꯒꯤ꯫ ꯍꯩꯖꯜꯂꯣ, ꯍꯩꯖꯜꯂꯣ, ꯌꯥꯔꯦ꯫ ꯀꯩꯅꯣ ꯇꯧꯔ, ꯑꯁ, ꯌꯥꯗꯗꯣꯏꯅꯤꯅꯦ ꯇꯥꯗ꯫ ꯁꯥ ꯃꯔꯣꯏ ꯇꯤꯜꯍꯧꯁꯤꯅ ꯊꯥꯡ ꯌꯥꯎꯗꯅ ꯀꯃꯥꯏꯅ ꯆꯥꯒꯦ ꯍꯥꯏꯅꯣꯕ ꯅꯪꯕꯣ? ꯌꯥꯎꯗ꯭ꯔꯁꯨ ꯌꯥꯎ, ꯌꯥꯅ ꯆꯤꯛꯑꯦ, ꯇꯧꯔꯗꯕꯅꯦ ꯑꯗꯨꯝ꯫ ꯑꯁ, ꯃꯔꯣꯏ ꯀꯩꯀꯩꯁꯤꯗꯤ, ꯑꯁ, ꯑꯩ ꯄꯥꯏꯁꯟꯕꯤꯈ꯭ꯔꯒꯦ, ꯑꯩ ꯍꯥꯞꯆꯤꯜꯂꯒꯦ꯫ ꯊꯛꯈ꯭ꯔꯁꯤ, ꯊꯛꯈ꯭ꯔꯁꯤ꯫ ꯈꯔ ꯈꯔꯗꯤ ꯊꯦꯡꯖꯤꯜꯂꯛꯑꯦ꯫ ꯈꯔ ꯆꯥꯎ ꯆꯥꯎꯅ ꯍꯩꯖꯤꯜꯂꯛꯀꯦꯁꯦ꯫ ꯊꯦꯡꯒꯅꯨꯗ, ꯍꯣꯔꯦꯟ ꯆꯦꯟꯅꯗꯕꯤꯀꯣ꯫ ꯁꯤꯔꯥꯡ ꯃꯌꯥꯏꯁꯤꯗꯤ ꯀꯜꯂꯤꯍꯦ꯫ ꯑꯩ ꯌꯥꯗ꯭ꯔꯦ꯫ ꯇꯨꯝꯃꯦ꯫ ꯇꯥꯗꯗꯤ ꯒꯤꯂꯥꯁ ꯑꯃ ꯑꯅꯤ ꯊꯛꯈꯤꯗ ꯉꯥꯏ, ꯇꯥꯈ꯭ꯔꯦ ꯁꯟꯇꯣꯛꯑꯒ꯫ ꯑꯣ, ꯆꯦꯜꯍꯧꯔꯁꯤ꯫ ꯈꯨꯔꯥ ꯑꯝꯇ ꯍꯧꯗꯣꯛ꯫ ꯇꯥꯗ ꯍꯧꯒꯠꯂꯣ, ꯇꯥꯗ, ꯇꯥꯗ ꯍꯧꯒꯠꯂꯣ, ꯍꯧꯒꯠꯂꯣ, ꯍꯧꯒꯠꯂꯣꯅꯦ꯫ ꯑꯁ, ꯆꯦꯜꯍꯧꯔꯁꯤ꯫ ꯍꯣꯏ, ꯃꯅꯥ꯫ ꯌꯦꯡꯉꯤꯅꯦ꯫ ꯃꯤꯅꯝ ꯅꯝꯃꯤ꯫ ꯃꯤꯅꯝ ꯅꯝ꯫ ꯑꯣꯏ, ꯉꯥꯏꯈꯣꯅꯦ, ꯑꯣꯏ꯫ ꯃꯤ ꯆꯥꯅꯤꯡꯉꯤꯅꯦ꯫ ꯇꯥꯎ ꯁꯥꯔꯣꯏ ꯉꯥꯔꯣꯏ꯫ ꯑꯩ ꯅꯣꯏ ꯃꯔꯨꯞꯅꯤ, ꯑꯩꯁꯨ ꯁꯥꯔꯣꯏ ꯉꯥꯔꯣꯏꯅꯦ ꯍꯥꯏꯕ꯫ ꯑꯩ ꯆꯠꯂꯒꯦ꯫ ꯅꯪ ꯃꯤꯅꯤ, ꯅꯪ ꯃꯤꯅꯤ ꯆꯥꯔꯒꯦ꯫ ꯏꯇꯥꯎ ꯁꯥꯔꯣꯏ ꯉꯥꯔꯣꯏ, ꯅꯣꯏ ꯑꯩꯁꯦ ꯅꯣꯏ ꯃꯔꯨꯞꯅꯦ ꯊꯥꯖꯗ꯭ꯔꯕꯅꯤꯅ ꯑꯩ ꯎꯠꯂꯒꯦꯀꯣ꯫ ꯉꯥꯏꯍꯥꯛꯇꯪ ꯉꯥꯏ꯫ ꯀꯔꯤ, ꯀꯔꯤ, ꯀꯔꯤ ꯍꯥꯏꯕ? ꯀꯔꯤꯅꯣ ꯇꯧꯔꯤꯁꯤ ꯉꯁꯤ ꯅꯨꯃꯤꯠꯁꯤ? ꯉꯁꯤꯕꯨ ꯂꯝꯇꯥꯏ ꯊꯥꯡꯖ ꯅꯠꯇ꯭ꯔꯣ? ꯁꯥꯔꯣꯏ, ꯁꯥ ꯃꯔꯣꯏ, ꯁꯥꯔꯣꯏ꯫ ꯉꯥꯔꯣꯏ, ꯉꯥ ꯃꯔꯣꯏ꯫ ꯏꯇꯥꯎꯁꯤ ꯁꯥꯔꯣꯏ ꯉꯥꯔꯣꯏ ꯅꯠꯇ꯭ꯔꯣ? ꯁꯥ ꯃꯔꯣꯏ, ꯉꯥ ꯃꯔꯣꯏ, ꯁꯥꯔꯣꯏ ꯉꯥꯔꯣꯏ꯫ ꯑꯩ ꯉꯥꯎꯔꯦꯗ ꯇꯧꯔꯤꯁꯤ, ꯁꯥꯔꯣꯏ ꯉꯥꯔꯣꯏꯒ ꯑꯣꯏ꯫ ꯑꯗꯨꯗꯤ ꯁꯔꯄ꯭ꯔꯥꯏꯖ ꯑꯣꯏꯅ ꯏꯇꯥꯎ ꯑꯃ ꯎꯠꯀꯦꯀꯣ꯫ ꯏꯇꯥꯎꯁꯤ ꯅꯣꯏ ꯃꯔꯨꯞ ꯅꯠꯇ꯭ꯔꯣ? ꯏꯇꯥꯎ ꯁꯥꯔꯣꯏ ꯉꯥꯔꯣꯏ ꯁꯥ ꯆꯦꯜꯍꯧꯔꯁꯤ ꯍꯩ꯫ ꯚꯤꯗꯤꯑꯣ ꯑꯁꯤꯕꯨ ꯃꯌꯥꯝꯅ ꯅꯨꯡꯉꯥꯏꯕꯤꯕ ꯇꯥꯔꯒꯗꯤ ꯂꯥꯏꯛ ꯑꯃꯗꯤ ꯁꯕꯁꯀ꯭ꯔꯥꯏꯕ ꯇꯧꯁꯟꯕꯤꯔꯝꯃꯣ, ꯚꯤꯗꯤꯑꯣ ꯁꯦꯝꯕꯗ ꯏꯟꯇꯔꯦꯁ ꯂꯩꯅꯕꯒꯤꯗꯃꯛꯇ꯫